ꯌꯥ, ꯀꯨꯏꯅ ꯄꯨꯟꯁꯤꯌꯨ, ꯅꯪ ꯉꯥꯅꯨ ꯌꯦꯛꯀꯅꯨ꯫ ꯌꯥ꯫ ꯑꯦ, ꯆꯥꯎ꯫ ꯂꯣꯏ ꯆꯥꯁꯜꯂꯨꯀꯣ꯫ ꯗꯃꯥꯟ ꯃꯊꯛꯇ ꯑꯝꯇꯪ꯫ ꯗꯃꯥꯟ ꯃꯊꯛꯇ ꯑꯝꯇꯪ꯫ ꯃꯥꯏꯊꯣꯡꯗꯣ꯫ ꯉꯁꯤꯅ ꯑꯃꯨꯛꯀꯣ ꯂꯨꯍꯣꯡꯕꯒꯤ ꯍꯨꯝꯅꯤ ꯆꯟꯕꯒꯤ ꯆꯥꯛꯀꯧꯕꯅꯦꯕꯀꯣ꯫ ꯑꯗꯣ ꯃꯧꯁꯦ ꯏꯃꯨꯡꯗ ꯆꯪꯉꯛꯑꯦ꯫ ꯆꯪꯉꯛꯄꯗꯣ ꯑꯩꯅ ꯃꯧ ꯂꯥꯛꯄ ꯃꯇꯝꯗꯗꯤ ꯃꯧꯒꯤ ꯚꯤꯗꯤꯑꯣꯗꯣ ꯂꯧꯕ ꯉꯝꯖꯍꯧꯗ꯭ꯔꯦ, ꯃꯔꯝꯗꯤ ꯑꯩꯁꯦ ꯏꯃꯨꯡꯗ ꯊꯕꯛ ꯈꯔ ꯆꯤꯟꯕꯅ ꯃꯔꯝ ꯑꯣꯏꯔꯒ ꯃꯥꯒꯤ ꯆꯪꯉꯛꯄꯒꯤ ꯀ꯭ꯂꯤꯞꯇꯣ ꯂꯧꯕ ꯉꯝꯍꯧꯗ꯭ꯔꯦꯕꯀꯣ꯫ ꯑꯗꯣ ꯁꯤꯒ ꯙꯃꯥꯟ ꯀꯥꯡꯕꯨ ꯂꯥꯛꯄꯒꯤ ꯑꯆꯥꯄꯣꯠ ꯌꯦꯟꯕ ꯍꯧꯔꯦ꯫ ꯑꯁꯤ ꯃꯥꯃꯣꯁꯤꯅ ꯌꯦꯟꯕ ꯍꯧꯔꯦ, ꯑꯗꯨꯒ ꯑꯆꯥꯄꯣꯠꯁꯤꯅ ꯀꯦꯛ ꯑꯃꯃꯝꯒ ꯐ꯭ꯔꯨꯇꯤ ꯑꯃꯃꯝꯒ ꯌꯦꯜꯂꯦꯕꯀꯣ꯫ ꯑꯗꯨꯒ ꯁꯤꯒ ꯐꯝꯃꯤꯁꯤꯅ ꯑꯩꯈꯣꯏ ꯀꯩꯔꯣꯜ ꯂꯩꯀꯥꯏꯒꯤ ꯏꯅꯦ, ꯏꯟꯗꯣꯟꯆꯥ, ꯏꯆꯦ, ꯏꯕꯣꯛ ꯃꯌꯥꯝ ꯐꯝꯃꯦ꯫ ꯑꯗꯨꯒ ꯁꯪꯒꯣꯏꯗ ꯐꯝꯃꯤꯁꯤꯅ ꯙꯃꯥꯟ ꯃꯌꯨꯝꯗꯒꯤ ꯂꯥꯛꯄ ꯃꯤꯁꯤꯡꯗꯣ ꯁꯪꯒꯣꯏꯗ ꯑꯣꯏꯅ ꯐꯝꯃꯦ꯫ 2 hours later. ꯍꯧꯖꯤꯛ ꯆꯥꯛ ꯆꯥꯕꯒꯤ ꯃꯌꯥꯝꯁꯦ ꯑꯃꯨꯛ ꯐꯝꯅꯔꯦ, ꯑꯗꯨꯒ ꯆꯥꯛꯁꯨ ꯌꯥꯝ ꯌꯥꯡꯅ ꯂꯣꯏꯈ꯭ꯔꯦꯀꯣ꯫ ꯑꯩꯈꯣꯏꯁꯦ ꯋꯥꯔꯤ ꯁꯥꯟꯅꯕꯒꯤ ꯃꯇꯝ ꯅꯪꯍꯧꯗ꯭ꯔꯦꯕꯀꯣ꯫ ꯑꯩꯈꯣꯏꯒꯤ ꯂꯥꯛꯏꯕ ꯑꯩꯒꯤ ꯏꯃꯧ ꯅꯨꯄꯤꯁꯦ ꯃꯄꯥꯝꯗ ꯂꯥꯛꯄꯒꯤ ꯋꯥꯔꯤ ꯉꯥꯏꯍꯥꯛ ꯁꯥꯟꯅꯕꯒꯤ ꯃꯇꯝꯁꯦ ꯐꯪꯍꯧꯗ꯭ꯔꯦ, ꯃꯔꯝꯗꯤ ꯆꯥꯛꯁꯦ ꯌꯥꯡꯅ ꯂꯣꯏꯁꯤꯟꯈꯤꯕꯅ ꯃꯔꯝ ꯑꯣꯏꯔꯒꯀꯣ꯫ ꯆꯥꯛꯁꯦ ꯍꯥꯟꯅ ꯆꯥꯊꯣꯛꯑꯒ ꯀꯣꯟꯅ ꯋꯥꯔꯤ ꯁꯥꯟꯅꯔꯒꯅꯤ꯫ ꯃꯌꯥꯝ ꯀꯣ, ꯑꯁꯤꯅ ꯑꯃꯨꯛ ꯁꯦꯀꯦꯟ ꯆꯥꯕꯒꯤꯅꯦꯕꯀꯣ꯫ ꯃꯤꯁꯤꯡꯁꯦ ꯑꯩꯈꯣꯏ ꯂꯣꯏꯅ ꯁꯦꯀꯦꯟ ꯆꯥꯕꯒꯤ ꯂꯣꯏꯅ ꯊꯣꯛꯂꯛꯂꯦ, ꯃꯔꯝꯗꯤ ꯑꯍꯥꯟꯕꯒꯤꯗꯣ ꯑꯩꯈꯣꯏ ꯆꯥꯍꯧꯗ꯭ꯔꯦꯕꯀꯣ꯫ ꯁꯦꯀꯦꯟꯗ ꯑꯣꯏꯅ ꯆꯥꯕꯒꯤ ꯆꯥꯔꯅꯦ ꯂꯩꯍꯧꯕ ꯃꯤ ꯄꯨꯝꯅꯃꯛꯇꯨꯅꯦꯕꯀꯣ꯫ ꯑꯗꯣ ꯃꯌꯥꯝ, ꯑꯩꯅ ꯃ꯭ꯌꯨꯠ ꯇꯧꯕꯒꯤ ꯃꯔꯝꯗꯤ ꯌꯥꯝꯅ ꯂꯥꯡꯉꯦ, ꯆꯥꯔꯝꯗꯥꯏ ꯃꯇꯝꯁꯦ ꯌꯥꯝ ꯁꯥꯊꯤꯅ ꯂꯥꯡꯉꯦ, ꯑꯗꯨꯅ ꯑꯩꯅ ꯃ꯭ꯌꯨꯠ ꯇꯧꯖꯕꯅꯤ꯫ ꯑꯗꯨꯒ ꯑꯩꯈꯣꯏꯒꯤ ꯃꯊꯦꯜꯁꯤꯅ ꯄꯞꯗꯥ ꯊꯣꯡꯕ ꯑꯃꯒ, ꯔꯧ ꯊꯣꯡꯕ ꯑꯃꯒ, ꯑꯉꯧ ꯊꯣꯡ ꯑꯃꯒ, ꯂꯐꯨ ꯏꯔꯣꯟꯕ ꯑꯃꯒ, ꯍꯋꯥꯏ ꯊꯣꯡꯕ ꯑꯃꯒ ꯁꯨꯃꯥꯏꯅ ꯇꯧꯔꯦ ꯃꯌꯥꯝ꯫ ꯑꯗꯨꯒ ꯁꯦꯀꯦꯟꯒꯤ ꯆꯥꯕꯁꯤꯁꯨ ꯑꯩꯈꯣꯏ ꯃꯤ ꯑꯍꯟ ꯈꯔꯁꯨ ꯂꯩꯍꯧꯔꯦꯕꯀꯣ꯫ ꯄꯨꯝꯅꯃꯛ ꯍꯧꯒꯠꯅꯈ꯭ꯔꯦ, ꯑꯉꯥꯡꯁꯦ ꯍꯧꯒꯠꯇ꯭ꯔꯤ꯫ ꯃꯥꯁꯨ ꯌꯥꯝ ꯍꯥꯎꯅ ꯆꯥꯔꯤ, ꯑꯩꯈꯣꯏꯁꯨ ꯆꯥꯔꯤ꯫ ꯍꯧꯒꯠꯅꯈ꯭ꯔꯦ, ꯑꯩꯒ ꯅꯥꯎꯕꯤ ꯈꯛꯇ ꯉꯥꯏꯔꯦ꯫ ꯑꯗꯣ ꯑꯩꯈꯣꯏ ꯍꯧꯖꯤꯛ ꯃꯃꯩ ꯆꯥꯔꯤꯕꯀꯣ꯫ ꯃꯃꯩꯁꯦ ꯆꯥꯕ ꯂꯣꯏꯔ ꯍꯧꯒꯠꯇ꯭ꯔꯣꯕꯅꯦ꯫ ꯌꯦꯡꯉꯣ ꯃꯌꯥꯝꯁꯦ꯫ ꯈꯔꯁꯨ ꯂꯩꯍꯧꯔꯤ꯫ ꯑꯗꯨꯒ ꯁꯤꯒꯅ ꯍꯧꯖꯤꯛ ꯑꯃꯨꯛ ꯅꯥꯀ ꯊꯦꯡꯕꯒꯤꯀꯣ, ꯑꯩꯈꯣꯏ ꯁꯤꯒ ꯁꯤꯜ ꯂꯥꯡꯅ ꯍꯣꯠꯅꯔꯤꯕꯅꯤꯀꯣ꯫ ꯆꯥꯛ ꯇꯣꯛꯄꯇ ꯉꯥꯏꯔꯤ, ꯑꯗꯨ ꯅꯥꯀ ꯊꯦꯡꯕꯒꯤ ꯌꯥꯝ ꯌꯥꯡꯅ ꯑꯍꯟꯁꯤꯡꯅ ꯍꯥꯏꯔꯛꯄꯗꯒꯤꯀꯣ, ꯑꯌꯥꯡꯕ ꯃꯑꯣꯡꯗ ꯌꯥꯡ ꯌꯥꯡꯅ ꯍꯣꯠꯅꯕꯒꯤ ꯇꯧꯕꯅꯦꯕꯀꯣ꯫ ꯁꯤꯒ ꯃꯌꯥꯝ ꯆꯪꯅ, ꯂꯩꯁꯥꯕꯤ ꯃꯌꯥꯝ ꯆꯪꯅ ꯍꯣꯠꯅꯔꯤꯅꯦꯕꯀꯣ ꯁꯤꯒ꯫ ꯑꯩꯈꯣꯏ ꯅꯥꯀꯟ ꯊꯦꯡꯕ꯫ ꯍꯣꯏ꯫ ꯍꯣꯏ꯫ ꯑꯩꯅ ꯇꯟꯕꯒꯤ꯫ ꯏꯜꯂꯣ, ꯏꯜꯂꯣ꯫ ꯂꯣꯏ ꯆꯥꯁꯜꯂꯨꯀꯣ꯫ ꯗꯃꯥꯟ ꯃꯊꯛꯇ ꯑꯝꯇꯪ, ꯗꯃꯥꯟ ꯃꯊꯛꯇ ꯑꯝꯇꯪ꯫ ꯃꯥꯏꯊꯣꯡꯗꯣ꯫ ꯀꯔꯤꯒꯤ ꯃꯃꯥꯏ ꯊꯥꯡꯒꯠ ꯂꯩꯌꯨꯅꯦ? ꯃꯃꯥꯏ ꯊꯥꯡꯒꯠꯂꯨꯅꯦ꯫ ꯅꯪ ꯀꯔꯤ ꯍꯨꯔꯥꯜꯂꯨꯔꯒꯦꯅꯦ? ꯐꯣꯡꯅ ꯂꯩꯌꯨ, ꯐꯨꯀꯥꯅꯤ ꯇꯧꯅ꯫ ꯑꯩ ꯆꯪꯉꯛꯀꯦ, ꯑꯩ ꯅꯨꯡꯉꯥꯏꯇ꯭ꯔꯣ? ꯃꯇꯝ ꯂꯩꯇ꯭ꯔꯦ꯫ ꯀꯔꯤ ꯍꯥꯏꯅꯣ? ꯀꯥꯏ ꯂꯩꯇꯦ? ꯀ꯭ꯋꯥꯇꯕꯨ꯫ ꯀ꯭ꯋꯥꯇꯕꯨ꯫ ꯀ꯭ꯋꯥꯇꯕꯨ, ꯀ꯭ꯋꯥꯇꯕꯨꯅꯦ꯫ ꯂꯩꯇꯦꯕ꯫ ꯀ꯭ꯋꯥꯇꯕꯨ, ꯃꯆꯟꯕꯤ ꯀ꯭ꯋꯥꯇꯕꯨ꯫ ꯀ꯭ꯋꯥꯇꯕꯨꯅꯦ꯫ ꯃꯆꯤꯟ ꯃꯦꯟꯗꯣꯏꯅꯦ, ꯀ꯭ꯋꯥ ꯃꯆꯤꯟ ꯀꯩꯅꯣ ꯇꯧꯕ ꯍꯥꯏꯕ꯫ ꯅꯣꯏ ꯁꯤꯗ ꯃꯤ ꯌꯥ꯫ ꯑꯦ, ꯆꯥꯎ꯫ ꯄꯩꯁꯥ ꯄꯤꯔꯛꯑꯣ ꯍꯥꯏ, ꯄꯤꯔꯛꯑꯣ꯫ ꯄꯤꯔꯛꯎꯅꯦ꯫ ꯀꯌꯥꯅꯣ, ꯀꯌꯥ ꯍꯥꯏꯔꯛꯏꯅꯣ? ꯀꯌꯥꯅꯣ? ꯅꯣꯏ ꯀꯃꯥꯏꯅ ꯇꯧꯅꯔꯤꯒꯦ? ꯀꯔꯣꯔ 5 ꯇꯧꯗꯣꯔꯤ꯫ ꯀꯌꯥꯅꯣ, ꯀꯌꯥꯅꯣ ꯍꯥꯏꯗꯣ? ꯃꯥ ꯃꯈꯨꯠꯀ ꯑꯣꯝꯁꯤꯜꯂꯒ꯫ ꯅꯥꯎꯕꯤ, ꯃꯁꯤꯡ ꯊꯤꯌꯨ꯫ ꯋꯥꯠꯂꯗꯤ ꯍꯟꯗꯣꯛꯈꯣ꯫ 1000 ꯋꯥꯠꯂꯤ꯫ ꯊꯝꯃꯨ꯫ ꯁꯨꯗ꯭ꯔꯤꯐꯥꯎ ꯊꯝꯃꯨ꯫ ꯅꯣꯏꯅ ꯃꯉꯥ ꯍꯥꯏꯔꯦ, ꯃꯤꯅ ꯃꯔꯤ ꯍꯥꯏꯔꯦ꯫ ꯅꯣꯏꯅ ꯑꯃꯨꯛꯇꯪꯗꯗꯤ ꯔꯦꯠꯁꯦ ꯂꯣꯏꯅꯗꯦ꯫ ꯑꯩꯅ ꯗꯨꯀꯥꯟꯗꯩ ꯄꯣꯠ ꯂꯩ ꯃꯇꯝꯗ 500 ꯍꯥꯏꯅꯤ, ꯃꯥꯅ, ꯑꯗꯩ ꯑꯩꯅ 400 ꯍꯥꯏꯅꯤ, ꯑꯗꯩ 450 ꯄꯤꯔꯦ, 550 ꯄꯤꯔꯦ, ꯁꯨꯃꯥꯏꯅ ꯇꯧꯔꯒ ꯁꯦ, ꯇꯔꯥ ꯁꯤ ꯍꯥꯞꯄꯣ꯫ ꯅꯪ ꯍꯥꯞꯆꯜꯂꯣ꯫ ꯑꯗꯩ ꯀꯩꯅꯣꯝꯇ ꯂꯥꯎ ꯍꯥꯏꯔꯤ ꯃꯈꯥꯗꯣ꯫ ꯌꯥꯔꯕ? ꯃꯉꯥ ꯁꯨꯔꯕꯣ? ꯃꯉꯥ ꯁꯨꯗꯦ꯫ ꯃꯔꯤꯒ, ꯃꯔꯤ ꯈꯛꯇꯪ꯫ ꯁꯨꯔꯝꯃꯣ꯫ ꯁꯨꯔꯝꯃꯣꯅꯦ꯫ ꯍꯌꯦꯡ ꯇꯣꯉꯥꯟ ꯆꯠꯂꯨꯔ ꯂꯣꯏꯔꯦ, ꯅꯪ ꯈꯪꯈ꯭ꯔꯦ꯫ ꯃꯌꯥꯝ ꯆꯪꯅ, ꯃꯌꯥꯝ ꯆꯪꯅ ꯑꯂꯤꯁꯥꯁꯦ ꯐꯨꯕꯤ ꯇꯥꯔꯦꯅꯦ꯫ ꯈꯨꯔꯨꯝꯃꯣ꯫ ꯑꯣ, ꯗꯃꯥꯟ ꯃꯌꯥꯝ ꯈꯨꯔꯨꯝꯃꯣ, ꯏꯕꯥꯏ ꯈꯨꯔꯨꯝꯃꯣ, ꯃꯌꯥꯝꯅ ꯈꯨꯔꯨꯝꯃꯣ꯫ ꯂꯥꯎ, ꯂꯥꯎ, ꯂꯥꯎ꯫ ꯀꯣꯟꯅ ꯄꯤꯌꯨ, ꯀꯣꯝꯄꯥꯛ꯫ ꯍꯌꯦꯡ ꯂꯧꯔꯣ꯫ ꯃꯣꯏ ꯃꯁꯦꯟ ꯄꯤꯅꯔꯤ ꯂꯣꯏꯔꯦ꯫ ꯌꯥ, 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 ꯌꯥ꯫ ꯑꯩꯈꯣꯏ ꯅꯥꯀꯟ ꯁꯦꯡꯕ ꯂꯣꯏꯔꯦ꯫ ꯀꯥꯏ ꯃꯔꯤ ꯈꯛꯇꯅꯤ ꯄꯤꯔꯛꯏꯕ? ꯅꯥꯀ ꯊꯦꯡꯕ ꯂꯣꯏꯔꯦꯕꯀꯣ꯫ ꯁꯣꯝꯗ ꯐꯤ ꯊꯝꯕ꯫ ꯀꯔꯤ? ꯁꯦ ꯈꯪꯍꯟꯒꯦ꯫ ꯂꯥꯛꯑꯣ, ꯂꯥꯛꯑꯣ, ꯆꯠꯁꯤ ꯂꯥꯛꯑꯣ꯫ ꯁ꯭ꯃꯥꯏꯜ꯫ ꯅꯣꯡ ꯅꯣꯡ ꯊꯣꯛꯂꯛꯑꯣ, ꯀꯞ ꯀꯞ ꯊꯣꯛꯂꯛꯀꯅꯨ, ꯅꯣꯡ ꯅꯣꯡ ꯊꯣꯛꯂꯛꯑꯣ꯫ ꯄꯩꯁꯥ ꯂꯤꯛꯅ ꯄꯤꯔꯝꯃꯁꯨ꯫ ꯂꯥꯛꯑꯣ꯫ ꯑꯗꯨꯒ ꯍꯧꯖꯤꯛ ꯅꯥꯀ ꯊꯦꯡꯕ ꯂꯣꯏꯔꯦ꯫ ꯂꯣꯏꯔꯕ ꯃꯇꯨꯡꯗ ꯍꯧꯖꯤꯛꯅ ꯑꯃꯨꯛ ꯌꯧꯔꯛꯑꯦ, ꯐꯤ ꯇꯝꯅꯕꯒꯤ ꯃꯇꯥꯡ ꯑꯃꯨꯛ ꯌꯧꯔꯛꯑꯦ꯫ ꯁꯤꯒꯅ ꯐꯝꯃꯦ ꯙꯃꯥꯜ ꯂꯣꯏꯅꯕꯒ ꯙꯃꯥꯜꯒ, ꯑꯗꯨꯒ ꯙꯃꯥꯜꯂꯣꯝꯗ ꯂꯥꯛꯄ ꯃꯥꯃꯣ ꯍꯣꯏꯁꯨ ꯃꯌꯥꯏꯗ ꯐꯝꯃꯦ, ꯑꯗꯨꯒ ꯌꯦꯠꯂꯣꯝꯗ ꯐꯝꯃꯤꯕꯁꯤꯅꯀꯣ ꯑꯩꯈꯣꯏ ꯃꯧꯔꯣꯝꯒꯤ ꯃꯤꯅꯦꯕꯀꯣ, ꯍꯥꯏꯗꯤ ꯃꯧꯔꯣꯝꯗꯒꯤ ꯂꯩꯕ ꯃꯤꯀꯣ, ꯙꯃꯥꯜꯂꯣꯝꯗꯒꯤ ꯂꯥꯛꯄ ꯅꯠꯇꯕ ꯑꯗꯨꯅꯤ꯫ ꯑꯗꯨꯒ ꯁꯤꯒ ꯐꯝꯃꯤꯕ ꯅꯨꯄꯤꯁꯤꯡꯁꯤꯅ ꯑꯃꯨꯛ, ꯅꯦꯅꯦ ꯍꯣꯏꯁꯤꯅ ꯑꯃꯨꯛ ꯃꯧꯔꯣꯝ, ꯃꯧꯒ ꯂꯣꯏꯅ ꯂꯥꯛꯄ ꯙꯃꯥꯜ ꯃꯌꯨꯝꯒꯤ ꯅꯦꯅꯦ ꯍꯣꯏ, ꯏꯆꯦ ꯍꯣꯏ ꯃꯌꯥꯝ ꯑꯃꯁꯦ ꯐꯝꯃꯦꯕꯀꯣ꯫ ꯍꯧꯖꯤꯛꯁꯦ ꯑꯃꯨꯛ ꯐꯤ ꯇꯝꯅꯕꯒꯤ ꯃꯇꯝ ꯌꯧꯔꯛꯑꯕꯅꯤꯅ ꯐꯤꯁꯦ ꯇꯝꯅꯕꯒꯤꯗꯃꯛꯇ ꯀꯀꯥꯅ ꯐꯤꯁꯦ ꯄꯨꯔꯒ ꯊꯣꯛꯂꯛꯑꯦ꯫ ꯃꯌꯥꯝ ꯑꯁꯤꯒꯁꯨ ꯑꯩꯅ ꯁꯨꯝ ꯃ꯭ꯌꯨꯠ ꯇꯧꯔꯦ, ꯃꯔꯝꯗꯤꯀꯣ ꯁꯨꯝ ꯈꯔ ꯂꯥꯡꯕꯗꯨꯒ ꯑꯩꯅ ꯁꯨꯝ ꯚꯣꯏꯁ ꯑꯣꯏꯅ ꯃꯌꯥꯝꯗ ꯑꯗꯨꯝ ꯈꯪꯍꯟꯖꯅꯤꯡꯅꯀꯣ, ꯃꯌꯥꯝꯗ ꯃꯌꯦꯛ ꯁꯦꯡꯅ ꯇꯥꯛꯄ ꯉꯝꯅꯕꯒꯤꯗꯃꯛꯇ ꯑꯩꯅ ꯚꯣꯏꯁ ꯑꯣꯏꯅ ꯍꯥꯏꯖꯕꯅꯦ꯫ ꯑꯍꯥꯟꯕꯗꯀꯣ ꯅꯨꯄꯥꯒꯤ ꯍꯥꯟꯅ ꯂꯣꯏꯔꯒ ꯅꯨꯄꯤꯗ ꯑꯃꯨꯛ ꯀꯣꯟꯅ ꯑꯃꯨꯛ ꯐꯤꯁꯦ ꯇꯝꯕ ꯍꯧꯗꯣꯏꯅꯦꯕꯀꯣ꯫ ꯑꯗꯨꯅ ꯑꯍꯥꯟꯕꯗ ꯅꯨꯄꯥꯒꯤ ꯐꯤꯔꯣꯟꯁꯦ ꯍꯥꯟꯅ ꯇꯝꯕ ꯍꯧꯔꯦꯕꯀꯣ꯫ ꯃꯌꯥꯝ ꯇꯞ ꯇꯞꯅ ꯌꯦꯡꯃꯤꯟꯅꯁꯤ ꯃꯈꯥ ꯇꯥꯕꯁꯨ꯫ ꯃꯤ ꯍꯥꯏꯔ ꯀꯩꯅꯣ ꯅꯪꯅ ꯍꯥꯏꯕꯗꯣ? ꯅꯪꯅ ꯈꯜꯂꯤꯁꯦ ꯃꯤꯁꯦ ꯑꯍꯣꯡꯕꯅꯦ꯫ ꯑꯇꯥꯡꯕ ꯄꯥꯏꯔꯁꯦ ꯃꯥꯟꯅꯗꯣ꯫ ꯅꯪ ꯃꯊꯪꯗꯤ ꯑꯥꯏꯐꯣꯟ ꯂꯩꯅꯕ ꯍꯣꯠꯅꯧ꯫ ꯑꯥꯏꯐꯣꯟ ꯂꯩꯗ꯭ꯔꯣ ꯃꯊꯪ ꯄꯦꯃꯦꯟ ꯆꯪꯉꯛꯄꯒ꯫ ꯃꯌꯥꯝ ꯌꯥꯝ ꯌꯥꯝ ꯁꯕꯁꯀ꯭ꯔꯥꯏꯕ ꯇꯧꯔꯛꯑꯣ, ꯑꯗꯨꯒ ꯁꯞꯄꯣꯔꯠ ꯇꯧꯔꯛꯑꯣ꯫ ꯑꯩ ꯑꯥꯏꯐꯣꯟ ꯑꯃ ꯂꯩꯗꯕ ꯌꯥꯗ꯭ꯔꯦ꯫ ꯏꯅꯥꯎꯅꯨꯄꯤꯅ ꯑꯥꯏꯐꯣꯟ ꯂꯩꯌꯨ ꯍꯥꯏꯔꯦ꯫ ꯃꯌꯥꯝ ꯁꯞꯄꯣꯔꯠ ꯇꯧꯔꯛꯇ꯭ꯔꯗꯤ ꯑꯩ ꯀꯥꯏꯗ ꯂꯩꯗꯣꯔꯤ? ꯍꯣꯏ, ꯑꯥꯏꯐꯣꯟ ꯑꯝꯗ ꯀꯌꯥꯅꯣ ꯆꯥꯔꯤꯗꯣ? ꯀꯀꯥꯅ ꯁꯣꯝꯗ ꯃꯇꯦꯡ ꯄꯥꯡꯕꯤꯅꯦ꯫ ꯑꯩ ꯂꯣꯛ ꯄꯥꯜꯍꯧꯗ꯭ꯔꯦ꯫ ꯑꯗꯨꯒ ꯍꯧꯖꯤꯛ ꯅꯨꯄꯤꯒꯤ ꯑꯃꯨꯛ ꯐꯤ ꯇꯝꯕꯒꯤꯗꯃꯛꯇ ꯄꯨꯊꯣꯔꯛꯑꯦ꯫ ꯄꯨꯊꯣꯔꯛꯏꯕꯁꯤꯅ ꯑꯩꯈꯣꯏꯒꯤ ꯏꯆꯦꯒ ꯏꯅꯝꯃꯒꯅꯦꯕꯀꯣ꯫ ꯑꯗꯨꯅ ꯁꯨꯃꯥꯏꯅ ꯅꯨꯄꯥꯒꯤ ꯐꯤ ꯇꯝꯕ ꯂꯣꯏꯔꯒ ꯅꯨꯄꯤꯒꯤ ꯑꯃꯨꯛ ꯐꯤ ꯇꯝꯕ ꯍꯥꯏꯅꯀꯣ, ꯁꯨꯃꯥꯏꯅ ꯇꯝꯅꯩꯌꯦ ꯃꯌꯥꯝ꯫ ꯑꯁꯤꯅꯤ ꯃꯐꯝ ꯃꯐꯝꯒꯤ ꯆꯠꯅꯕꯤꯀꯣ꯫ ꯑꯩꯈꯣꯏꯒꯤ ꯁꯤꯗꯗꯤ ꯁꯨꯃꯥꯏꯅ ꯆꯥꯛꯀꯧꯕ ꯅꯨꯃꯤꯠꯇ ꯐꯤ ꯇꯝꯕꯤ ꯍꯥꯏꯅ ꯆꯠꯅꯩꯀꯣ꯫ ꯑꯗꯨꯒ ꯑꯇꯣꯞꯄ ꯃꯐꯝꯗꯗꯤ ꯀꯃꯥꯏꯅ ꯆꯠꯅꯔꯤꯕ ꯑꯗꯨꯗꯤ ꯑꯩ ꯈꯪꯗ꯭ꯔꯦꯕꯀꯣ꯫ ꯑꯗꯨ ꯃꯐꯝ ꯃꯐꯝꯒꯤ ꯆꯠꯅꯕꯤ ꯂꯣꯏꯅ ꯇꯣꯉꯥꯜꯂꯤ, ꯃꯥꯟꯅꯕꯁꯨ ꯃꯌꯥꯝ ꯑꯃ ꯌꯥꯎꯔꯤ, ꯑꯗꯨꯒ ꯇꯣꯉꯥꯟꯕꯁꯨ ꯃꯌꯥꯝ ꯑꯃ ꯌꯥꯎꯔꯤ꯫ ꯑꯩꯈꯣꯏꯒꯤ ꯁꯤꯗꯗꯤ ꯁꯨꯃꯥꯏꯅ ꯆꯠꯅꯔꯦꯀꯣ꯫ ꯑꯗꯨꯅ ꯃꯌꯥꯝ ꯁꯨꯃꯥꯏꯅ ꯐꯤ ꯐꯤ ꯇꯝꯃꯦ꯫ ꯐꯤ ꯇꯝꯃꯕꯩ ꯃꯇꯨꯡꯗ ꯃꯊꯪ ꯃꯊꯪꯁꯨ ꯑꯗꯨꯝ ꯌꯦꯡꯃꯤꯟꯅꯁꯤꯀꯣ, ꯀꯃꯥꯏ ꯀꯃꯥꯏ ꯇꯧꯕ ꯃꯐꯝ ꯃꯐꯝꯒꯤ ꯆꯠꯅꯕꯤ ꯃꯌꯥꯝꯅꯤꯅꯀꯣ꯫ ꯃꯌꯥꯝ ꯁꯤꯅꯤ ꯃꯌꯥꯝ ꯑꯩꯈꯣꯏꯒꯤ ꯆꯠꯅꯕꯤ꯫ ꯑꯗꯨꯒ ꯐꯤꯁꯦ ꯑꯩꯈꯣꯏꯒꯤ ꯏꯆꯦꯅꯀꯣ ꯃꯥꯏ ꯃꯥꯏꯒꯤ ꯇꯝꯐꯝ ꯊꯣꯛꯄ, ꯂꯩꯁꯥꯕꯤꯒꯤꯅ ꯂꯩꯁꯥꯕꯤꯒꯤ, ꯃꯧꯒꯤꯅ ꯃꯧ, ꯑꯗꯨꯒ ꯑꯩꯈꯣꯏꯒꯤ ꯃꯧꯒꯤ ꯃꯅꯦꯝ ꯑꯣꯏꯕꯤꯒꯤꯅ ꯃꯅꯦꯝ ꯑꯣꯏꯕꯤꯒꯤ ꯂꯣꯏꯅ ꯇꯣꯉꯥꯜꯂꯦꯕꯀꯣ꯫ ꯐꯤꯁꯦ ꯇꯣꯉꯥꯟ ꯇꯣꯉꯥꯟꯅ ꯁꯨꯃꯥꯏꯅ ꯇꯝꯃꯦ꯫ ꯃꯌꯥꯝꯁꯨ ꯑꯗꯨꯝ ꯇꯞ ꯇꯞꯅ ꯌꯦꯡꯕꯤꯌꯨꯀꯣ꯫ ꯌꯦꯡꯒꯗꯕꯅꯤꯁꯦ, ꯃꯥꯅ ꯄꯥꯏꯔꯤꯁꯦ ꯃꯤꯉꯣꯟꯗ ꯊꯝꯗꯦ꯫ ꯍꯣꯏ, ꯅꯣꯡ ꯆꯨꯔꯦ ꯍꯥꯏꯅ꯫ ꯃꯥꯏ ꯃꯥꯏ ꯄꯥꯏ ꯑꯃꯃꯝ ꯂꯧꯖꯔꯒꯅꯤ꯫ ꯌꯥꯝ ꯒ꯭ꯌꯥꯟ ꯇꯥꯏ꯫ ꯆꯥꯒꯤ ꯊꯛꯀꯤ ꯃꯌꯥꯝ꯫ ꯍꯧꯖꯤꯛ ꯐꯤ ꯇꯝꯅꯕ ꯂꯣꯏꯔꯦ, ꯑꯗꯨꯒ ꯃꯧꯁꯨ ꯉꯥꯏꯍꯥꯛ ꯂꯩꯔꯒ ꯆꯠꯂꯅꯤ꯫ ꯁꯤꯅ ꯑꯩꯈꯣꯏꯒꯤ ꯃꯧꯒꯤ ꯃꯀꯨꯕꯣꯛꯅꯦꯕꯀꯣ꯫ ꯁꯤ ꯃꯃꯣꯁꯦ ꯃꯃꯥꯡꯉꯩꯗꯁꯨ ꯎꯔꯝꯃꯅꯤ, ꯃꯃꯥꯡꯒꯤ ꯕ꯭ꯂꯣꯛꯇꯁꯨ ꯑꯃꯨꯛꯀ ꯑꯃꯨꯛ ꯎꯍꯜꯂꯛꯀꯦ꯫ ꯇꯨ ꯇꯩꯃ ꯃꯣꯅꯦꯒꯤ ꯃꯀꯨꯕꯣꯛ꯫ ꯑꯃꯨꯕ ꯊꯥꯕꯁꯦ? ꯑꯉꯧꯕꯁꯦ, ꯁꯦ, ꯁꯦ꯫ ꯇꯧꯔꯁꯦ꯫ ꯆꯠꯇꯣꯔꯦ ꯑꯩꯈꯣꯏ ꯃꯣꯅꯦ꯫ ꯄꯤꯖꯔꯤꯃꯤ ꯃꯥ꯫ ꯅꯤꯂꯀꯨꯃꯥꯔ ꯏꯁꯪ ꯁꯪꯖꯜꯂꯝꯃꯤ, ꯅꯤꯜ ꯑꯣꯔꯝꯃꯤ, ꯀꯩꯅꯣ, ꯆꯥꯛ ꯊꯣꯡꯕꯗ ꯄꯤꯔꯝꯃꯨ꯫ ꯑꯣ, ꯁꯣꯔꯤ, ꯁꯣꯔꯤ, ꯁꯣꯔꯤ꯫ ꯁꯣꯔꯤ, ꯁꯣꯔꯤ, ꯆꯨꯝꯃꯤꯅꯦ, ꯃꯩꯁꯅꯥꯝꯅꯤꯅꯦ꯫ ꯑꯩꯅ ꯅꯪ ꯃꯩꯁꯅꯥꯝꯅꯦ ꯀꯥꯎꯊꯣꯛꯎꯔꯦ, ꯅꯤꯂꯀꯨꯃꯥꯔ ꯍꯥꯏꯔ꯫ ꯑꯩꯁꯦ ꯃꯔꯤꯔꯛ ꯎꯔꯝꯃꯅꯤꯅꯦ꯫ ꯑꯩꯅ ꯄꯨꯔꯥ ꯅꯤꯜ ꯑꯣꯔ ꯍꯥꯏꯔ ꯅꯪ꯫ ꯃꯩꯅꯥꯛꯇ ꯂꯩꯕꯅꯤ, ꯃꯁꯛ ꯌꯥꯝ ꯐꯖꯩ꯫ ꯁꯣꯝꯗ ꯂꯥꯛꯑꯒ ꯃꯥꯃꯣ ꯁꯣꯝꯗ ꯂꯩꯔꯛꯇꯦꯅꯤ꯫ ꯅꯣꯡꯁꯨ ꯂꯥꯛꯏꯌꯦ꯫ ꯁꯣꯔꯣꯛ ꯃꯌꯥꯏ꯫ ꯀꯨꯏꯅ ꯄꯨꯟꯁꯤ ꯅꯥꯅꯨ ꯌꯦꯛꯀꯅꯨ꯫ ꯗꯨꯙꯣ ꯅꯥꯑꯣ ꯄꯨꯇ꯭ꯔꯣ ꯐꯂꯣ꯫ ꯃꯧꯒ ꯙꯃꯥꯟ ꯙꯃꯥꯟ ꯄꯨꯟꯅ ꯒꯥꯔꯤ ꯑꯃꯗ ꯇꯨꯛ ꯇꯨꯛꯀꯤ꯫ ꯗ꯭ꯔꯥꯏꯚꯔ ꯐꯝꯐꯝ ꯄꯤꯔꯤ ꯃꯥ꯫ ꯗ꯭ꯔꯥꯏꯚꯔ ꯐꯝꯐꯝ ꯄꯤꯔꯤ꯫ ꯑꯣꯇꯣꯗ, ꯑꯣꯇꯣꯗ꯫ ꯑꯣꯇꯣ ꯄꯥꯝꯗꯦ꯫ ꯆꯣ, ꯆꯣ, ꯆꯣ꯫ ꯑꯣꯇꯣ ꯄꯨꯔꯛꯀꯅꯤ꯫ ꯑꯣꯇꯣ ꯄꯥꯝꯗꯦ꯫ Bye, bye. Everyone, bye. Everyone, bye. ꯑꯩꯈꯣꯏ ꯃꯌꯨꯝꯗ ꯉꯥꯏꯍꯧꯔꯦ꯫ ꯑꯩꯗꯤ ꯃꯌꯥꯝ ꯆꯠꯇꯣꯏ ꯈꯜꯂꯤ, ꯑꯩꯈꯣꯏ ꯃꯌꯨꯝꯗ ꯉꯥꯏꯍꯧꯔꯦ ꯁꯤꯗꯤ꯫ ꯍꯣꯏ! ꯅꯪ ꯁꯟ ꯇꯣꯡꯕ ꯌꯥꯔꯣꯏ꯫ ꯅꯪ ꯒꯥꯔꯤ ꯇꯣꯡꯁꯤ꯫ ꯃꯣꯏ ꯃꯆꯤꯟ ꯃꯅꯥꯎ ꯑꯍꯨꯝꯁꯦ ꯀꯟꯅ ꯐꯣꯇꯣ ꯀꯥꯞꯄꯤꯃꯤꯁꯦ꯫ ꯆꯥꯛꯀꯧꯕ ꯂꯣꯏꯔꯦ, ꯍꯧꯖꯤꯛ ꯍꯨꯝꯅꯤ ꯆꯥꯛꯀꯧꯕꯀꯣ꯫ ꯑꯗꯣ ꯑꯃꯅ ꯐꯣꯇꯣꯒ꯭ꯔꯥꯐꯔ ꯑꯣꯏꯔꯤ, ꯑꯃꯅ, ꯑꯍꯨꯝꯁꯤꯅ ꯐꯣꯇꯣ, ꯁꯤ ꯑꯍꯨꯝꯅꯤ, ꯃꯌꯥꯏꯒꯤꯁꯤꯅ ꯑꯍꯟ, ꯑꯗꯨꯒ ꯄꯦꯔꯣꯠ ꯒ꯭ꯔꯤꯟꯁꯤꯅ ꯀꯩꯅꯣ, ꯖꯥꯏꯃ, ꯑꯃ ꯁꯥꯏꯠꯀꯤꯁꯤꯅ ꯑꯇꯣꯝꯕꯤ꯫ ꯁꯤꯅꯤ ꯃꯌꯥꯝ꯫ ꯑꯗꯨꯒ ꯉꯁꯤꯒꯤ ꯅꯤꯉꯣꯜ ꯆꯥꯛꯀꯧꯕꯁꯦ ꯁ꯭ꯋꯥꯏꯁꯤꯒ ꯁꯨꯝ ꯂꯣꯏꯁꯤꯜꯂꯒꯦ꯫ ꯑꯗꯨꯒ ꯑꯩꯈꯣꯏꯒꯤ ꯑꯦꯟꯗꯤꯁꯨ ꯌꯥꯝ ꯐꯖꯕꯅꯤ꯫ ꯑꯗꯨꯅ ꯃꯤ ꯄꯨꯝꯅꯃꯛꯁꯦ ꯆꯥꯛꯀꯧꯕ ꯂꯣꯏꯔꯛꯄꯗ ꯐꯣꯇꯣ ꯑꯃꯃꯝꯗꯤ ꯂꯣꯏꯅ ꯂꯧꯅꯔꯦ꯫ ꯑꯗꯣ ꯐꯣꯇꯣ ꯂꯧꯔꯁꯨꯀꯣ ꯊꯣꯏꯅꯗꯤ ꯐꯖꯕ ꯌꯧꯗ꯭ꯔꯦ, ꯃꯔꯝꯗꯤ ꯈ꯭ꯋꯥꯏ ꯐꯥꯔꯁꯇ ꯂꯥꯛꯄꯗ ꯂꯧꯍꯧꯗꯕꯅ ꯃꯔꯝ ꯑꯣꯏꯔꯒ ꯃꯦꯀꯞ ꯂꯣꯏꯔꯒ ꯆꯥꯔ ꯊꯛꯑ ꯂꯧꯕꯅꯤꯅꯀꯣ, ꯄꯨꯔꯥ ꯕꯣꯔꯤꯡ ꯆꯨꯔꯒ ꯂꯧꯕ ꯐꯣꯇꯣꯅꯦꯕꯀꯣ꯫ ꯐꯖꯔꯦ꯫ ꯍꯧꯖꯤꯛ ꯃꯇꯥꯡꯁꯤꯒ ꯂꯣꯏꯁꯤꯜꯂꯒꯦ ꯃꯌꯥꯝ, ꯑꯗꯨꯒ ꯃꯊꯪꯒꯤ ꯕ꯭ꯂꯣꯛꯇ ꯑꯃꯨꯛ ꯎꯅꯔꯁꯤ꯫ ꯕꯥꯏ꯫